ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯨꯠꯅꯥꯏꯗꯕ ꯅꯨꯡꯁꯤꯕ 12ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯂꯥꯛꯅ ꯐꯥꯅ ꯉꯝꯗꯕꯤ ꯅꯨꯄꯤ ꯃꯆꯥ ꯑꯅꯤꯗꯨ ꯅꯨꯡꯉꯥꯏꯇꯕꯒꯤ ꯁꯛꯐꯝꯗ ꯃꯆꯤꯟ ꯃꯆꯥ ꯑꯅꯤꯗꯨꯁꯨ ꯉꯥꯏꯍꯥꯛꯇ ꯇꯨꯃꯤꯟ ꯂꯩꯇꯦ꯫ ꯏꯂꯤꯅꯥꯒꯤꯗꯃꯛ ꯊꯃꯣꯏ ꯀꯥꯏꯕꯤ ꯃꯇꯧꯒꯨꯝ ꯅꯨꯡꯉꯥꯏꯇꯅ ꯁꯣꯜꯂꯤꯕ꯫ ꯉꯁꯥꯏ ꯂꯤꯟꯗꯣ ꯑꯩꯗꯤ ꯌꯥꯍꯧꯕ ꯈꯛꯅꯤ, ꯅꯪꯗꯤ ꯄꯥꯏꯔꯒ ꯊꯥꯡꯒꯠꯂꯛꯏꯅꯤꯅꯦ꯫ ꯁꯤꯔꯝꯃꯣꯏꯗ꯭ꯔꯕ ꯑꯗꯨꯕꯨ? ꯐꯅ ꯆꯥꯎꯈꯤꯗꯥꯏꯅꯦ? ꯏꯁ, ꯑꯗꯨꯏ ꯋꯥꯗꯤꯀꯣ, ꯁꯨꯛ ꯍꯦꯛ ꯆꯥꯎꯏ꯫ ꯃꯈꯨꯠ ꯑꯅꯤꯗꯨ ꯊꯥꯡꯒꯠꯂꯒ ꯑꯦꯛꯇꯤꯡꯒ ꯇꯧꯔꯤ꯫ ꯆꯅꯨꯅ, "ꯍꯦ, ꯆꯥꯎꯃꯜꯂꯦ ꯍꯦ, ꯈꯔ ꯄꯤꯛꯊꯧ꯫" ꯊꯕꯤ ꯃꯆꯤꯟꯅ ꯐꯩꯗꯣꯛꯂꯗꯨꯅ, "ꯆꯤꯛꯂꯛꯀꯅꯤ, ꯄꯤꯛꯊꯕ ꯌꯥꯔꯣꯏ꯫ ꯉꯁꯥꯏ ꯅꯨꯄꯤꯗꯨꯅ ꯉꯥꯏꯍꯥꯛꯇꯤ ꯑꯀꯤꯕꯒ ꯁ꯭ꯋꯥꯏ ꯃꯥꯡꯍꯜꯂꯤꯅꯦ꯫" "ꯍꯣꯏꯅꯦꯍꯦ꯫ ꯃꯗꯨꯏ ꯅꯨꯄꯤꯗꯣ ꯉꯥꯎꯖꯔꯁꯨ ꯑꯩꯈꯣꯏꯒꯤ ꯑꯣꯏꯅꯗꯤ ꯀꯥꯟꯅꯕ ꯊꯕꯛ ꯑꯃ ꯇꯧꯔꯝꯃꯤꯅꯦ꯫ ꯐꯅꯕꯨ ꯅꯨꯡꯁꯤꯅꯦꯍꯦ, ꯅꯍꯥ ꯑꯣꯏꯅ꯫" "ꯌꯥꯝ ꯅꯣꯛꯅꯧꯔꯅꯨꯀꯣ, ꯆꯨꯔꯨꯡ ꯑꯅꯤꯃꯨꯛ꯫" "ꯅꯣꯛꯅꯕ ꯅꯠꯇꯦꯍꯦ, ꯅꯨꯡꯁꯤ ꯍꯥꯏꯕꯅꯤ ꯀꯩꯅꯣ꯫ ꯉꯥꯈꯨꯝꯗꯤ ꯀꯥꯏ ꯃꯥꯡꯈ꯭ꯔꯒꯦ?" ꯆꯅꯨꯁꯤ ꯏꯄꯥ ꯄꯥꯈꯠꯅ ꯀꯣꯏꯊꯤ ꯊꯤꯔꯤ꯫ ꯑꯅꯤꯃꯛ ꯆꯞ ꯃꯥꯟꯅꯅ, "ꯑꯁ!" ꯊꯣꯏꯕꯤꯅ, "ꯀꯝꯗꯧꯗꯣꯏꯅꯣ ꯁꯤꯕꯣ? ꯂꯧꯕ ꯆꯠꯄ ꯉꯝꯒꯗ꯭ꯔꯣ?" ꯂꯩꯍꯧꯔꯕꯅꯤ꯫ ꯃꯕꯥꯅꯤꯅ ꯉꯥ ꯐꯥꯔꯝꯕ ꯃꯐꯝ ꯑꯗꯨꯗ ꯀꯤꯃꯟꯕꯅ ꯉꯥꯈꯨꯝꯒ ꯍꯥꯟꯅ ꯌꯦꯡꯂꯝꯗ ꯀꯥꯡꯐꯜ ꯌꯧꯅꯕ ꯍꯥꯏꯗꯨꯅ ꯑꯔꯩꯕ ꯊꯧꯅꯥ ꯈꯣꯝꯖꯦꯟ ꯇꯥꯁꯤꯟꯗꯨꯅ ꯆꯦꯜꯂꯛꯈꯤꯕꯅꯤ꯫ ꯂꯝꯕꯤ ꯃꯇꯥꯏ ꯑꯣꯏꯔꯞ ꯌꯦꯡꯗꯨꯅ ꯂꯧꯔꯤ ꯃꯊꯛꯇ ꯂꯩꯔꯤꯕ ꯉꯥꯈꯨꯝ ꯑꯗꯨꯗ ꯃꯤꯠꯌꯦꯡ ꯊꯝꯂꯤ꯫ ꯊꯣꯏꯕꯤ ꯄꯤꯔꯤ ꯄꯤꯔꯤꯒ ꯇꯧꯔꯗꯨꯅ, "ꯉꯥ ꯑꯆꯧꯕ ꯌꯥꯝ ꯄꯤꯛꯇꯕ ꯃꯌꯥꯝ ꯌꯥꯎꯍꯧꯕꯅꯦꯕ꯫ ꯃꯌꯥꯝ ꯅꯠꯇ꯭ꯔꯁꯨ ꯈꯔꯗꯤ ꯌꯥꯎꯍꯧꯏꯗꯨꯗꯤ꯫ ꯌꯣꯜꯂꯁꯨ ꯂꯨꯄꯥ 100ꯗꯤ ꯁꯤꯠꯂꯤꯁꯦ꯫ ꯀꯃꯥꯏꯅ ꯇꯧꯗꯣꯏꯅꯣ ꯆꯅꯨ?" "ꯅꯪ ꯂꯧꯔꯣ, ꯑꯩꯅ ꯈꯨꯠ ꯁꯝꯕꯤꯒꯦ꯫" ꯊꯣꯏꯕꯤ ꯃꯃꯤꯠꯀꯗꯨ ꯂꯥꯎꯊꯣꯔꯛꯂꯗꯨꯅ, "ꯀꯩ? ꯌꯥꯝ ꯑꯁꯤꯡꯕꯤꯒ ꯁꯥꯏꯅꯦ꯫ ꯑꯩꯅ ꯉꯥ ꯐꯥꯕ ꯅꯠꯇ꯭ꯔꯣ? ꯑꯗꯨ ꯑꯣꯏꯗꯤ ꯑꯁꯤ ꯅꯪꯅ ꯂꯧꯔꯛꯑꯣ꯫" "ꯉꯝꯗ꯭ꯔꯦ, ꯉꯝꯗ꯭ꯔꯦ꯫ ꯑꯩ ꯉꯥꯒ ꯆꯥꯖꯔꯔꯣꯏ꯫ ꯑꯩꯗꯣ ꯉꯁꯥꯏ ꯑꯁꯥꯡꯕꯤꯗꯨꯅ ꯃꯁꯛ ꯈꯪꯈ꯭ꯔꯕꯅꯦ ꯍꯥꯏꯕ꯫ ꯑꯗꯨ ꯅꯪꯗꯤ ꯃꯉꯣꯟꯗ ꯄꯥꯏꯔꯨꯕꯁꯨ ꯅꯠꯇꯕꯅꯤꯅ ꯈꯪꯂꯣꯏꯕ꯫ ꯅꯪꯉꯣꯟꯗꯗꯤ ꯀꯩꯝ ꯇꯧꯔꯛꯑꯣꯏ ꯍꯥꯏꯕ꯫" ꯅꯪꯅ ꯃꯁꯥ ꯄꯥꯏꯖꯕꯩ ꯋꯥꯅꯤ꯫ ꯃꯃꯤꯠꯇꯨꯅ ꯅꯪ ꯎꯕꯗꯤ ꯐꯪꯗ꯭ꯔꯕꯅꯤꯅ ꯑꯩꯉꯣꯟꯗꯗꯤꯅꯦ ꯃꯥꯅ ꯃꯨꯟꯅ ꯌꯦꯡꯂꯛꯏꯗꯣ꯫ ꯅꯪꯗꯤ ꯅꯁꯛꯇꯣ ꯈꯪꯂꯣꯏ, ꯃꯇꯨꯡꯗꯩ ꯄꯥꯏꯕꯅꯤꯅ꯫ ꯑꯩꯅꯦ, ꯃꯥꯅ ꯃꯨꯟꯅ ꯌꯦꯡꯈ꯭ꯔꯕꯅꯦꯕ, ꯈꯪꯂꯝꯃꯅꯤ꯫ ꯑꯗꯨꯅ ꯅꯪ ꯀꯨꯝꯃꯣꯕ, ꯀꯣ, ꯀꯣ꯫" ꯊꯣꯏꯕꯤ ꯆꯅꯨꯗ ꯄꯩꯔꯞ ꯌꯦꯡꯂꯛꯂꯤ꯫ ꯆꯅꯨꯁꯨ ꯃꯥꯡꯉꯝꯂꯣꯏ ꯍꯥꯏꯒꯨꯝ ꯃꯉꯛꯀ ꯍꯥꯏꯔꯛꯂꯤ꯫ "ꯑꯁꯤ ꯍꯨꯟꯗꯣꯛꯑꯝꯃꯗ꯭ꯔꯣ? ꯑꯩꯗꯤ ꯈꯪꯗꯦꯀꯣ, ꯑꯩꯗꯤ ꯁꯨꯡꯉꯝ ꯍꯦꯛ ꯉꯝꯖꯔꯣꯏ ꯍꯥꯏꯁꯤꯅꯤ꯫ ꯕꯥꯔꯇꯤꯟꯁꯦ ꯅꯣꯏꯗꯩ ꯍꯨꯔꯥꯜꯂꯛꯄ ꯅꯠꯇ꯭ꯔꯣ? ꯅꯪ ꯅꯃꯥꯅ ꯐꯨꯖꯁꯅꯤ, ꯕꯥꯔꯇꯤꯟ ꯃꯥꯡꯕꯩ꯫ ꯑꯗꯣ ꯉꯥꯁꯦ ꯄꯨꯔꯛꯇ꯭ꯔꯁꯨ ꯕꯥꯔꯇꯤꯟꯁꯤꯗꯤ ꯄꯨꯔꯛꯑꯣꯕ꯫" "ꯑꯁ, ꯆꯨꯝꯃꯤꯅꯦꯍꯦ꯫ ꯏꯃꯥꯅ ꯑꯩ ꯁꯣꯔꯥꯠ ꯁꯣꯟꯕꯤꯕ ꯁꯣꯏꯔꯣꯏ꯫ ꯀꯃꯥꯏꯅ ꯇꯧꯅꯤ ꯊꯣꯏꯕꯤ? ꯉꯥꯏꯈꯣꯅꯦ, ꯁꯣꯔꯥꯠꯇꯅꯦ ꯃꯣꯏꯒꯤ ꯇꯟ ꯌꯦꯟꯕꯗꯣ ꯑꯗꯨ ꯌꯥꯝ ꯍꯥꯎꯕꯅꯤ꯫ ꯑꯩꯈꯣꯏ ꯈꯨꯟꯁꯦ ꯃꯤ ꯁꯤꯗꯧꯕ ꯂꯩꯇ ꯖꯥꯠꯂꯣ?" ꯆꯅꯨ ꯊꯣꯏꯕꯤꯒꯤ ꯄꯥꯝꯕꯣꯝꯗ ꯁꯤꯠ ꯊꯥꯔꯛꯂꯤ꯫ ꯑꯃꯗꯨꯃꯁꯨ ꯏꯈꯪ ꯈꯪꯅ ꯐ꯭ꯔꯟꯒ ꯆꯣꯡꯈꯠꯇꯨꯅ ꯄꯥꯈꯠꯅ ꯀꯟꯅ ꯆꯦꯟꯈꯤ꯫ ꯆꯅꯨꯁꯨ ꯑꯐꯤꯡ ꯑꯄꯥꯏ ꯑꯣꯏꯅ ꯄꯥꯈꯠꯅ ꯊꯣꯏꯕꯤꯒꯤ ꯃꯇꯨꯡꯗ ꯃꯥꯁꯨ ꯆꯦꯜꯂꯛꯂꯤ꯫ ꯐꯅ ꯁꯥꯡꯅ ꯆꯦꯜꯂꯛꯂꯤ꯫ ꯃꯈꯣꯏꯒ ꯂꯩꯔꯛ ꯃꯆꯤꯟ ꯑꯗꯨ ꯌꯧꯔꯛꯄꯗ ꯊꯣꯏꯕꯤ ꯋꯥꯃꯟꯕꯒꯤ ꯁꯣꯔꯗꯨ ꯊꯕꯦꯠ ꯊꯕꯦꯠ ꯍꯣꯟꯗꯨꯅ ꯃꯈꯨꯠꯅ ꯈꯨꯔꯨꯗꯨ ꯁꯧꯔꯗꯨꯅ ꯁꯣꯔ ꯆꯥꯎꯅ ꯆꯥꯎꯅ ꯆꯤꯟꯗꯒꯤ ꯀꯥꯝꯊꯣꯛꯂꯤ꯫ ꯆꯅꯨ ꯋꯥꯕꯒꯤ ꯈꯣꯟꯖꯦꯜꯗ, "ꯀꯩꯒꯤꯅꯣ ꯅꯪꯅ ꯑꯗꯨꯛ ꯌꯥꯝ ꯀꯟꯅ ꯆꯦꯟꯈ꯭ꯔꯤꯗꯨꯗꯤ?" "ꯂꯤꯟ ꯊꯣꯛꯂꯛꯄꯩ꯫" ꯆꯅꯨꯗꯨ ꯉꯛꯅ, "ꯑꯦ, ꯑꯃꯨꯛꯁꯨꯔꯣ? ꯀꯗꯥꯏꯗ? ꯅꯪ ꯎꯔꯛꯄ꯭ꯔꯣ? ꯉꯁꯥꯏꯗꯨꯔꯣ ꯍꯥ?" "ꯎꯔꯛꯇꯦꯗ ꯑꯩꯗꯤ꯫ ꯅꯪꯅ ꯊꯥꯔꯛꯄꯗꯨꯗ ꯈꯪꯕꯅꯤ꯫ ꯂꯤꯟ ꯊꯣꯛꯂꯛꯄꯩꯅꯦ ꯍꯥꯏꯕ꯫" "ꯄꯦꯜꯂꯕꯅꯤ ꯁꯥꯁꯤꯗꯤ꯫" ꯁꯣꯝꯗꯁꯨ ꯅꯨꯄꯥꯗꯨ ꯃꯩ ꯍꯧꯔꯕꯅꯤ꯫ ꯑꯦꯂꯤꯅꯥꯕꯨ ꯆꯤꯡꯗꯨꯅ ꯄꯨꯁꯤꯜꯂꯛꯄ ꯎꯕꯗ ꯂꯩꯃꯗꯨ ꯇꯍꯥ ꯇꯍꯥ ꯆꯦꯟꯊꯣꯔꯛꯂꯤ꯫ "ꯍꯥꯏ, ꯀꯩꯗꯧꯅꯔꯦ?" ꯃꯃꯥꯒꯤ ꯋꯥꯍꯪ ꯑꯗꯨ ꯄꯥꯎꯈꯨꯝ ꯄꯤꯔꯤ꯫ ꯑꯦꯂꯤꯅꯥꯕꯨ ꯃꯃꯥꯒꯤ ꯃꯅꯥꯛꯇ ꯈꯪꯏꯟ ꯏꯟꯁꯤꯜꯂꯛꯂꯤ꯫ "ꯑꯩꯁꯦ ꯐꯔꯤꯈꯩ ꯌꯥꯝ ꯐꯕꯅꯤ꯫ ꯊꯃꯣꯏ ꯁꯦꯡꯅ ꯂꯣꯏꯅꯈ꯭ꯔꯕ ꯏꯊꯛ ꯀꯥꯔ ꯆꯠꯂꯁꯨ ꯃꯥꯏ ꯍꯥꯏꯒꯗꯕ ꯅꯨꯄꯥ ꯅꯠꯇꯦ꯫ ꯀꯥ ꯑꯃ ꯍꯦꯟ ꯍꯦꯟꯖꯤꯜꯂꯛꯇꯧꯔꯦ꯫ ꯑꯩ ꯌꯥꯝ ꯊꯤꯅ ꯁꯥꯎꯃꯟꯗꯧꯔꯦ꯫" ꯋꯥꯍꯩꯗꯨꯈꯛꯅꯤ ꯍꯥꯏꯔꯝꯕ, ꯃꯊꯛꯇ ꯒꯝ ꯒꯝ ꯀꯥꯈ꯭ꯔꯦ ꯁꯥꯎꯅ꯫ ꯑꯦꯂꯤꯅꯥ ꯃꯄꯤ ꯇꯞ ꯇꯞ ꯇꯥꯔꯛꯂꯤ꯫ "ꯁꯦ ꯁꯦ, ꯏꯃꯥꯁꯤꯗ ꯁꯦꯡꯅ ꯍꯥꯏꯌꯨꯁꯦ, ꯏꯃꯥꯁꯦ ꯂꯩꯁꯤꯗꯤ꯫" ꯑꯦꯂꯤꯅꯥ ꯍꯤꯛ ꯍꯤꯛꯀ ꯀꯞꯂꯛꯂꯤ꯫ ꯂꯩꯃꯅ ꯑꯦꯂꯤꯅꯥꯕꯨ ꯊꯦꯝꯖꯤꯟꯕꯤꯔꯤ꯫ "ꯏꯃꯥꯁꯤꯗ ꯍꯥꯏꯌꯨꯁꯦ, ꯃꯥꯅ ꯏꯆꯥꯗ ꯀꯩ ꯍꯥꯏꯅꯣꯅꯦ?" "ꯏꯃꯥꯁꯦ, ꯍꯥꯏꯌꯨ, ꯍꯥꯏꯌꯨ꯫" "ꯌꯥꯕꯨꯡꯁꯦ ꯏꯃꯥꯁꯦ ꯏꯂꯤꯅꯥ ꯃꯄꯤꯗꯣ ꯑꯃꯨꯛ ꯃꯈꯨꯠ ꯑꯅꯤꯅ ꯐꯠ ꯐꯠꯀ ꯇꯩꯊꯣꯛꯂꯦ꯫ "ꯍꯥꯏꯌꯨꯅꯦ, ꯅꯪ ꯑꯃꯨꯛ ꯀꯩꯗꯧꯔꯒꯦ?" "ꯑꯩ ꯂꯥꯛꯀꯦ ꯌꯥꯗꯅ ꯃꯊꯟ ꯆꯠꯈ꯭ꯔꯦ꯫ ꯑꯗꯨꯒ ꯉꯍꯥꯟꯒꯤ ꯅꯨꯄꯤꯗꯨꯒ ꯎꯅꯔꯒ ꯂꯩꯔꯝꯃꯤꯕ꯫" ꯂꯩꯃꯗꯨ ꯉꯛꯅ, "ꯀꯔꯤ? ꯅꯨꯄꯤ ꯎꯅꯔꯝꯃꯤꯕ?" "ꯑꯗ ꯑꯩꯅ ꯁꯥꯎꯅꯤꯡꯃꯟꯕꯒꯤ ꯅꯨꯄꯤꯗꯨꯗ ꯌꯥꯝꯕꯨꯡꯒ ꯃꯔꯤ ꯂꯩꯅꯕ꯭ꯔꯥ ꯈꯛ ꯍꯪꯂꯨꯕꯅꯤ꯫ ꯑꯗꯨꯒꯤꯅꯦ ꯌꯥꯝꯕꯨꯡꯅ ꯑꯩꯉꯣꯟꯗ ꯁꯥꯎꯔꯤꯁꯦ꯫" "ꯍꯦꯔꯥ, ꯏꯆꯥꯁꯤꯗꯤ, ꯏꯃꯥꯁꯤ ꯂꯩꯁꯤꯗꯤ, ꯃꯥꯅ ꯀꯨꯁꯤ ꯇꯧꯕ ꯌꯥꯕ꯭ꯔꯥꯅꯦ? ꯏꯃꯥꯁꯤꯅ ꯐꯅꯕ ꯁꯤꯟꯒꯦꯁꯦ꯫ ꯁꯤꯒꯤ ꯋꯥꯁꯦ ꯅꯪ ꯅꯣꯏꯒꯤ ꯏꯃꯥ ꯕꯕꯥꯗ ꯇꯥꯍꯟꯕ ꯌꯥꯗꯦꯀꯣ꯫ ꯏꯃꯥꯁꯤ ꯑꯣꯏꯒꯤ ꯈꯟꯕꯤꯌꯨ꯫ ꯏꯕꯦꯝꯃ, ꯏꯃꯥꯁꯤ ꯁꯤꯗꯧꯔꯤꯕꯅꯤ꯫ ꯌꯥꯝ ꯁꯥꯊꯤꯅꯅꯦ ꯆꯣꯞꯄ ꯅꯪꯗꯧꯔꯤꯕꯅꯤꯀꯣ꯫" ꯁꯨꯅꯣꯇꯥꯅ, "ꯏꯕꯨꯡꯉꯣ, ꯅꯪꯕꯨ ꯆꯠꯊꯣꯛꯀꯗ꯭ꯔꯣ?" "ꯆꯠꯊꯣꯛꯏꯗ꯫ ꯀꯩ ꯂꯩꯔꯒꯦ, ꯏꯃꯥ?" "ꯏꯃꯥꯅ ꯉꯔꯥꯡ ꯍꯥꯏꯕꯗꯣ, ꯍꯧꯖꯤꯛ ꯅꯨꯃꯤꯗꯥꯡ ꯋꯥꯏꯁꯤꯗ ꯃꯣꯏ ꯑꯅꯤ ꯂꯥꯛꯅꯤ꯫ ꯑꯩꯈꯣꯏ ꯄꯨꯜꯂꯝꯃꯣꯅ ꯍꯥꯏꯔꯛꯏꯅꯦ꯫ ꯑꯗꯨꯅ ꯏꯃꯥ ꯉꯥꯏꯍꯥꯛ ꯌꯧꯔꯨꯗ꯭ꯔꯗꯤ ꯌꯥꯔꯣꯏꯗꯧꯔꯤꯗꯣ꯫" "ꯕꯤꯆꯥ ꯍꯣꯏꯗꯔꯣ, ꯏꯃꯥ?" "ꯃꯥꯅꯤ, ꯃꯥꯅꯤ꯫ ꯏꯃꯥ, ꯕꯤꯆꯥꯗꯣ ꯃꯉꯥꯎ ꯈꯔ ꯊꯤꯖꯔꯁꯨ ꯐꯠꯇꯕ ꯑꯉꯥꯡꯗꯤ ꯅꯠꯇꯦꯀꯣ꯫" ꯁꯨꯅꯣꯇꯥꯁꯨ ꯂꯟꯆꯦꯟꯕꯒꯤ ꯋꯥꯍꯩꯗꯨꯗ ꯅꯣꯛꯐꯦꯠ ꯇꯧꯔꯗꯨꯅ, "ꯐꯩꯗ, ꯑꯁꯨꯛ ꯐꯔꯤꯁꯤꯗꯤ꯫ ꯑꯉꯥꯡ ꯑꯣꯏꯔꯤꯕꯒꯤꯅꯦ ꯃꯉꯥꯎ ꯈꯔ ꯊꯤꯖꯕꯩ ꯋꯥꯅꯤ꯫ ꯃꯁꯛ ꯃꯇꯧꯗ ꯃꯉꯣꯟꯗꯒꯤ ꯍꯦꯟꯕꯅꯦ ꯀꯅꯥꯝꯇ ꯍꯦꯛ ꯂꯩꯇꯦ ꯈꯨꯟꯁꯤꯗ꯫" "ꯐꯖꯩꯀꯣ ꯏꯃꯥ, ꯕꯤꯆꯥꯁꯦ?" "ꯐꯖꯕꯅꯤ, ꯐꯖꯕꯅꯤ꯫ ꯅꯠꯇꯦ, ꯌꯥꯝ ꯀꯨꯞꯊꯅꯒ ꯍꯪꯂꯤꯁꯤꯕꯨ, ꯏꯆꯥꯕꯨ?" ꯂꯟꯆꯦꯟꯕ ꯏꯀꯥꯏꯔꯞ ꯅꯣꯛꯂꯗꯨꯅ ꯐꯨꯛꯀ ꯍꯧꯒꯠꯂꯤ꯫ "ꯑꯁ, ꯏꯃꯥ, ꯆꯠꯇꯧꯔꯨ ꯆꯠꯂꯨ, ꯑꯩꯁꯨ ꯉꯥꯏꯍꯥꯛ ꯇꯨꯝꯂꯨꯈꯤꯒꯦ꯫" ꯁꯨꯅꯣꯇꯥꯁꯨ ꯅꯣꯛꯂꯗꯨꯅ, "ꯋꯥꯔꯤꯅ ꯃꯥꯅ ꯁꯥꯕꯤꯔꯒ ꯐꯥꯔꯒ ꯊꯝꯕꯤꯔꯦ ꯃꯁꯤꯗꯤꯀꯣ꯫" ꯃꯆꯦꯅ ꯅꯥꯀꯟꯗ ꯆꯩ ꯑꯃ ꯄꯥꯏꯗꯨꯅ ꯉꯥꯏꯔꯤ꯫ ꯉꯥ ꯐꯥꯕꯗ ꯁꯦꯠꯂꯨꯕ ꯂꯩꯈꯣꯝ ꯇꯩꯔꯕ ꯐꯤꯔꯣꯜꯁꯤꯡꯗꯣ ꯁꯥꯎꯅꯤꯡ ꯁꯥꯎꯅꯤꯡꯅ ꯁꯨꯔꯤ꯫ "ꯂꯩꯈꯣꯝ ꯀꯛꯂꯥ ꯑꯃ ꯐꯥꯎꯕ ꯄꯛꯍꯟꯕ ꯌꯥꯔꯣꯏ꯫ ꯍꯥꯟꯅꯅꯦ ꯅꯥꯟꯅ ꯁꯦꯠꯈꯤꯕ ꯅꯠꯇ꯭ꯔꯣ? ꯑꯗꯥꯏꯅꯅꯦ ꯂꯨꯅ ꯄꯨꯊꯣꯔꯛꯀꯗꯧꯅꯦ꯫" ꯊꯦꯝꯕꯤ ꯃꯆꯤꯟꯗꯨ ꯁꯨꯒꯠꯂꯤ, ꯇꯥꯅꯤꯡꯗꯦ ꯍꯥꯏꯒꯨꯝ꯫ "ꯁꯔꯞ ꯃꯌꯥꯝ ꯍꯩꯖꯤꯜꯂꯤꯗꯣ ꯀꯩꯒꯤꯅꯣ ꯍꯥ? ꯅꯣꯏꯔꯒ ꯁꯨꯕ ꯌꯥꯗ꯭ꯔꯣ? ꯁꯔꯞ ꯁꯨꯝ ꯍꯩꯖꯤꯜꯂꯗꯤ ꯑꯃꯣꯠꯄꯗꯣ ꯀꯣꯛꯀꯗ꯭ꯔꯣ?" ꯊꯦꯝꯕꯤꯁꯨ ꯁꯥꯎꯅ, "ꯉꯥꯡꯈ꯭ꯔꯦ, ꯑꯩ ꯊꯣꯛꯄ ꯁꯨꯅꯤ꯫" ꯇꯤꯅꯥ ꯁꯔꯞ ꯍꯥꯞꯄ ꯀꯟꯇꯦꯅꯔꯗꯨ ꯊꯣꯏꯕꯤꯒꯤ ꯃꯅꯥꯛꯇꯒꯤ ꯐꯠ ꯂꯧꯈꯠꯂꯤ꯫ ꯑꯗꯒꯤ ꯍꯦꯟꯅ ꯍꯥꯞꯄ ꯌꯥꯔꯣꯏ꯫ ꯁꯤ ꯀꯣꯛꯇꯤ꯫ ꯀꯣꯛꯍꯜꯂꯨ, ꯀꯣꯛꯍꯜꯂꯨ, ꯀꯣꯛꯇꯕ ꯌꯥꯔꯣꯏ꯫ ꯀꯣꯛꯇꯦ ꯍꯥꯏꯕ꯫ ꯇꯤꯅꯥ ꯄꯥꯏꯔꯤꯕ ꯆꯩ ꯑꯗꯨꯅ ꯑꯃꯨꯛꯇꯪ ꯇꯞꯂꯞ ꯁꯦꯠ ꯀꯜꯂꯤ꯫ ꯑꯩꯌꯣ, ꯅꯥꯏꯅꯦ! ꯁꯤꯒꯤ ꯗ꯭ꯔꯦꯁꯁꯦ ꯁꯦꯠꯂꯒ ꯂꯩꯈꯣꯝꯗ ꯀꯨꯝꯕ ꯉꯝꯕ ꯑꯉꯥꯡꯅ ꯑꯩ ꯌꯥꯝ ꯊꯤ ꯁꯥꯎꯔꯛꯀꯅꯤꯍꯦ ꯉꯁꯤ꯫ ꯑꯗꯨ ꯍꯥꯟꯅꯒꯨꯝꯅꯦ, ꯀꯣꯛꯇ꯭ꯔꯤ ꯐꯥꯎꯕ ꯅꯪ ꯃꯐꯝꯁꯤꯗꯒꯤ ꯂꯦꯡꯕ ꯌꯥꯔꯣꯏ ꯍꯥꯏꯁꯤꯅꯤ꯫ ꯊꯣꯏꯕꯤ ꯄꯦꯔꯤ ꯄꯦꯔꯤꯒ ꯇꯧꯔꯗꯨꯅ, ꯆꯨꯁꯤꯟꯈ꯭ꯔꯁꯤꯕꯨ ꯀꯃꯥꯏꯅ ꯀꯣꯛꯇꯣꯏꯅꯣ? ꯌꯥꯗ꯭ꯔꯦ, ꯂꯣꯏꯅ ꯀꯣꯛ ꯌꯥꯗꯦꯕ꯫ ꯈꯤꯇꯪ ꯀꯣꯛꯏ꯫ ꯑꯗꯨ ꯑꯗꯥ ꯈꯪꯗꯦꯀꯣ, ꯍꯥꯟꯅꯒꯨꯝꯅꯅꯦ ꯍꯦꯛ ꯑꯣꯜꯂꯛꯇ꯭ꯔꯕ ꯅꯪ ꯉꯁꯤꯅꯦ ꯏꯁꯤ ꯁꯤꯔꯦ ꯈꯪꯉꯨ꯫ ꯇꯤꯅꯥꯗꯣ ꯑꯋꯣꯏ ꯇꯥꯅ ꯅꯥꯀꯟꯗꯨꯗ ꯅꯦ ꯇꯥꯅ ꯐꯝꯗꯨꯅ ꯂꯩꯈ꯭ꯔꯦ꯫ ꯊꯣꯏꯕꯤ ꯁꯥꯎꯅꯤ ꯁꯥꯎꯅꯤ ꯃꯆꯦꯕꯨꯁꯨ ꯑꯃꯨꯛꯁꯨ ꯀꯤ꯫ ꯃꯃꯥꯏ ꯃꯆꯥꯗꯨ ꯑꯔꯩꯈꯩ ꯁꯨꯒꯠꯂꯒ ꯁꯛꯐꯝ ꯑꯣꯟꯕ ꯃꯈꯩ ꯁꯨꯒꯠꯂꯗꯨꯅ ꯐꯤꯗꯨ ꯁꯨꯔꯨ ꯁꯨꯔꯨ ꯅꯩꯔꯤ꯫ ꯁꯣꯝꯗꯁꯨ ꯊꯧꯉꯝꯗꯣ ꯃꯃꯥ ꯏꯕꯦꯝꯃꯒ ꯐꯣꯟꯗ ꯋꯥꯔꯤ ꯁꯥꯔꯤ꯫ ꯗꯦꯅꯤꯀꯥꯅ, "ꯅꯅꯥꯎꯒꯤ ꯃꯅꯥꯛꯇ ꯀꯣꯏꯕ ꯆꯠꯅꯤꯅ ꯆꯠꯈ꯭ꯔꯒ ꯏꯆꯥꯗꯤ ꯅꯨꯄꯤ ꯑꯣꯏꯅ ꯂꯨꯝꯕ ꯆꯠꯂꯕ ꯑꯣꯏꯔꯦꯀꯣ꯫ ꯑꯁ, ꯏꯃꯥꯁꯦ!" ꯗꯦꯃꯤꯀꯥꯁꯨ ꯅꯣꯛꯂꯗꯨꯅ, "ꯃꯁꯛ ꯐꯖꯕ꯭ꯔꯅꯦꯍꯦ, ꯏꯆꯥꯅ ꯈꯟꯗꯣꯛꯇꯅ ꯈꯟꯗꯣꯔꯛꯄ ꯅꯨꯄꯤꯗꯨꯕꯣ?" ꯊꯧꯉꯝ ꯏꯀꯥꯏꯔꯞꯀ ꯇꯧꯔꯗꯨꯅ, "ꯎꯔꯒ ꯈꯪꯅꯤ꯫ ꯏꯃꯨꯡꯒꯤ ꯐꯤꯕꯝꯗꯤ ꯀꯝꯗꯧꯒꯦ?" "ꯀꯩꯅꯣꯅꯦ, ꯈꯔ ꯋꯥꯏ, ꯌꯥꯝꯗꯤ ꯋꯥꯗꯦ꯫ ꯑꯗꯨꯝ꯫" ꯗꯦꯃꯤꯀꯥ ꯈꯣꯟꯖꯦꯜ ꯊꯣꯛꯅꯒ ꯅꯣꯛꯂꯗꯨꯅ, "ꯏꯍꯦ, ꯏꯆꯥꯁꯤꯗꯤ ꯂꯩꯁꯨ ꯂꯣꯝꯂꯕ ꯑꯣꯏꯔꯦꯗꯅ꯫ ꯑꯁ, ꯏꯃꯥꯁꯤꯁꯤꯗꯤꯕ꯫ ꯍꯣꯏꯅꯦ, ꯋꯥꯕ ꯋꯥꯗꯕꯗꯣ ꯑꯝꯇ ꯇꯣꯛꯈꯣꯅꯦ꯫ ꯏꯆꯥꯅꯕꯨ ꯇꯁꯦꯡꯅ ꯈꯣꯏꯗꯥꯔꯨꯔꯕ꯭ꯔꯥꯃꯦ?" ꯊꯧꯉꯝ ꯑꯃꯨꯛꯁꯨ ꯏꯀꯥꯏꯖꯔꯦ꯫ ꯃꯃꯥꯅ ꯋꯥꯍꯪ ꯑꯗꯣ ꯗꯥꯏꯔꯦꯛ ꯍꯦꯛꯇ ꯍꯪꯂꯛꯄꯗꯨꯗꯗꯤ꯫ "ꯍꯩꯃꯥ, ꯏꯀꯥꯏꯔꯕꯣ ꯅꯪꯕꯣ? ꯏꯃꯥꯁꯦ, ꯑꯝꯇ ꯂꯥꯎ ꯍꯥꯏꯕꯁꯤꯗ꯫" "ꯍꯣꯏꯅꯦ, ꯂꯥꯛꯇꯣꯏꯅꯤꯅꯦ꯫ ꯑꯗ ꯏꯆꯥꯒꯤ ꯊꯃꯣꯏꯗꯣ ꯀꯣꯟꯁꯦꯡ ꯑꯣꯜꯂꯕ꯭ꯔꯥ ꯍꯥꯟꯅ ꯈꯪꯅꯤꯡꯂꯤꯕ ꯏꯃꯥꯁꯤꯅ꯫" "ꯑꯁ, ꯏꯃꯥꯁꯦ, ꯇꯥꯏꯅꯦ, ꯇꯥꯏꯅꯦ꯫ ꯄꯥꯕꯨꯡꯗ ꯍꯥꯏꯔꯨꯈꯤꯅꯨꯀꯣ꯫" ꯗꯦꯃꯤꯀꯥ ꯑꯃꯨꯛꯁꯨ ꯅꯣꯛꯂꯛꯂꯤ꯫ "ꯍꯩꯃꯥ, ꯑꯣꯏꯒꯦꯅꯦ꯫ ꯑꯗꯣ ꯀꯩ ꯅꯨꯃꯤꯠꯇ ꯂꯥꯛꯀꯦ ꯍꯥꯏꯕꯅꯣ ꯏꯃꯥꯁꯦ?" "ꯅꯗꯣꯟꯁꯤꯒꯅꯦ ꯄꯥꯎ ꯐꯥꯎꯅꯔꯒꯦ꯫ ꯉꯁꯤ ꯅꯣꯡ ꯅꯤꯅꯤꯁꯤꯗ ꯍꯦꯛ ꯂꯥꯛꯄ ꯍꯥꯏꯗꯨꯅꯤ ꯑꯗꯨꯒ꯫" ꯑꯗꯨꯗꯤ ꯊꯝꯂꯒꯦꯀꯣ꯫" ꯊꯧꯉꯝ ꯅꯣꯛꯃꯤ ꯅꯣꯛꯃꯤ ꯀꯣꯜ ꯑꯗꯨ ꯊꯝꯈꯤꯕꯒ ꯂꯩꯃꯁꯨ ꯊꯧꯉꯝꯒꯤ ꯔꯨꯝꯗ ꯆꯪꯂꯛꯂꯤ꯫ "ꯑꯆꯧꯕ!" "ꯏꯟꯗꯣꯟꯁꯦ!" ꯂꯩꯃ ꯇꯞꯅ ꯊꯧꯉꯝꯒꯤ ꯅꯥꯀꯟꯗꯨꯗ ꯐꯝꯊꯩ, ꯁꯣꯔ ꯑꯃ ꯁꯥꯡꯅ ꯍꯣꯟꯗꯣꯔꯛꯂꯤ꯫ "ꯏꯟꯗꯣꯟꯁꯤ ꯃꯊꯥ ꯁꯥꯔꯦꯅꯦꯍꯦ ꯑꯆꯧꯕ꯫" "ꯀꯩꯗꯧꯔꯒꯦ ꯏꯟꯗꯣꯟꯁꯦ?" "ꯅꯅꯥꯎꯁꯦ, ꯅꯪꯒꯤ ꯅꯅꯥꯎꯁꯦ, ꯃꯥꯅ ꯏꯟꯗꯣꯟꯁꯦ ꯑꯃꯗꯤꯅꯦ, ꯄꯥꯎꯪꯆꯥꯕꯨ ꯆꯪꯍꯥꯠꯂꯦꯒ ꯇꯧꯔꯤꯅꯦ꯫" ꯊꯧꯉꯝꯗꯨ ꯉꯛꯅ, "ꯀꯩꯒꯤꯅꯣ ꯏꯟꯗꯣꯟꯁꯦ?" "ꯑꯉꯥꯡ ꯑꯣꯏꯔꯤꯉꯩ ꯃꯇꯝ, ꯉꯜꯂꯤꯉꯩ ꯃꯇꯝꯗꯒꯤ ꯍꯧꯅ ꯅꯪ ꯄꯥꯎꯪꯆꯥꯅ ꯑꯦꯂꯤꯅꯥꯒꯤ ꯃꯄꯥ ꯗꯦꯋꯥꯟꯒꯅꯦ ꯋꯥ ꯂꯣꯏꯅꯗꯨꯅ ꯂꯥꯛꯈꯤꯕꯗꯣ ꯅꯪꯁꯨ ꯈꯪꯉꯤꯗꯅ?" ꯊꯧꯉꯝ ꯈꯪꯉꯦ ꯍꯥꯏꯕꯒꯨꯝ ꯃꯉꯛꯇꯨ ꯅꯣꯝꯂꯤ꯫ "ꯑꯗꯨꯒ ꯃꯥꯅ ꯍꯧꯖꯤꯛꯄꯨ ꯈꯨꯜꯁꯤꯗꯒꯤ ꯑꯉꯥꯡ ꯑꯃꯒ ꯃꯔꯤ ꯂꯩꯅꯩꯅ ꯍꯥꯏꯔꯤꯅꯦ꯫" ꯊꯧꯉꯝꯗꯨ ꯈꯪꯄ꯭ꯔꯦꯛ ꯈꯪꯉꯤ꯫ ꯊꯥꯖꯕꯒꯤ ꯋꯥꯡꯃꯗꯅꯦ ꯌꯥꯝꯅ ꯉꯛꯄ, ꯑꯉꯛꯄ ꯍꯥꯏꯕꯗꯨ ꯑꯣꯏꯔꯦ꯫ "ꯀꯩꯅꯣ ꯍꯥꯏꯁꯤꯕꯣ ꯏꯟꯗꯣꯟꯁꯦ? ꯍꯥꯏ, ꯅꯪ ꯈꯪꯗ꯭ꯔꯤꯕꯩ ꯋꯥꯔꯣ?" ꯊꯧꯉꯝ ꯒ꯭ꯌꯥꯟ ꯉꯥꯎꯔꯞ ꯇꯧꯅ, "ꯈꯪꯗꯦꯕꯣ ꯑꯩꯗꯤ꯫" "ꯑꯦꯂꯤꯅꯥꯅ ꯃꯃꯤꯠꯃꯛꯅꯅꯦ ꯊꯦꯡꯅꯕ ꯋꯥꯔꯤ ꯌꯥꯝ ꯂꯩꯔꯦ ꯉꯁꯤ ꯉꯔꯥꯡꯁꯤꯗ꯫ ꯋꯥꯁꯦ ꯑꯦꯂꯤꯅꯥꯁꯨ ꯈꯪꯉꯤ꯫ ꯑꯗꯨꯅ ꯑꯆꯧꯕ, ꯐꯤꯕꯝꯁꯦ ꯂꯨꯗꯧꯔꯤ꯫ ꯅꯪꯒꯤ ꯅꯅꯥꯎꯁꯦ ꯑꯩꯈꯣꯏꯅ ꯉꯥꯡꯅꯕ ꯉꯝꯕ ꯅꯠꯇꯦꯗꯣ꯫ ꯍꯌꯦꯡ ꯃꯥꯅ ꯊꯣꯛꯄ ꯑꯃ ꯇꯧꯔꯛꯂꯗꯤ ꯏꯟꯗꯣꯟꯁꯤꯗꯤ ꯃꯤꯀꯨꯞꯇꯨꯗꯅꯦ ꯊꯧꯔꯤ ꯑꯗꯨꯝ ꯌꯥꯜꯂꯦ꯫" "ꯑꯁ, ꯍꯥꯏꯍꯩꯗꯦꯗ ꯏꯟꯗꯣꯟꯁꯦ꯫ ꯆꯤꯟꯅ ꯄꯟꯕ ꯐꯠꯇꯦꯕ꯫ ꯃꯥ ꯋꯥꯈꯜ ꯃꯨꯟꯅ ꯈꯟꯊꯕ ꯃꯤꯅꯤ꯫ ꯏꯟꯗꯣꯟꯁꯦ ꯑꯃꯗꯤ ꯄꯥꯎꯪꯆꯥꯕꯨꯁꯨ ꯌꯥꯝ ꯅꯤꯡꯖꯕꯅꯤ꯫ ꯂꯝꯍꯦꯟꯕ ꯀꯩꯁꯨ ꯇꯧꯔꯣꯏ꯫ ꯅꯍꯥꯅꯤ, ꯉꯥꯏꯍꯥꯛꯀꯤ ꯁꯨꯝ ꯉꯥꯎꯊꯣꯛꯆꯕ ꯑꯣꯏꯔꯝꯒꯅꯤ꯫ ꯑꯩ ꯋꯥ ꯑꯝꯇ ꯃꯨꯟꯅ ꯍꯪꯈꯤꯒꯦ꯫ ꯑꯩꯅꯦ, ꯁꯨꯃꯥꯏꯅ ꯇꯧꯔꯛꯀꯅꯤꯅ ꯈꯪꯂꯝꯂꯗꯤꯅꯦ, ꯃꯐꯝꯁꯤꯗ ꯑꯣꯐꯤꯁꯀ ꯑꯝꯇꯅꯦ ꯁꯥꯖꯔꯝꯂꯣꯏꯗꯕꯅꯤ ꯍꯥꯏꯁꯤꯅꯤꯀꯣ꯫" "ꯏꯟꯗꯣꯟꯁꯦ, ꯀꯩꯁꯨ ꯍꯦꯟꯖꯤꯟꯅ ꯈꯟꯖꯤꯟꯅꯨꯗ꯫ ꯑꯩꯈꯣꯏ ꯃꯌꯥꯝ ꯑꯃ ꯂꯩꯁꯤꯗꯤ꯫ ꯈꯔ ꯁꯥꯊꯤꯔꯁꯨ ꯃꯊꯛ ꯊꯣꯡꯕ ꯃꯤꯕꯨꯗꯤ ꯃꯌꯥꯝ ꯏꯀꯥꯏ ꯈꯨꯝꯅꯕꯅꯤ꯫ ꯑꯩꯅ ꯉꯥꯡꯕ ꯋꯥ ꯃꯥ ꯇꯥꯅꯤꯗ꯫ ꯑꯆꯧꯕ, ꯅꯪꯅ ꯈꯔ ꯒ꯭ꯌꯥꯟ ꯇꯥꯏ꯫ ꯅꯅꯥꯎ ꯑꯉꯥꯎꯕꯁꯦ ꯅꯪꯅ ꯐꯅꯕ ꯈꯔ ꯌꯦꯡꯁꯤꯜꯂꯨꯀꯣ꯫" ꯊꯧꯉꯝ ꯅꯣꯛꯐꯦꯠꯀ ꯇꯧꯔꯤ꯫ "ꯑꯍꯣꯏ ꯏꯟꯗꯣꯟꯁꯦ꯫" ꯍꯥꯏꯅꯈꯤꯕ ꯃꯇꯨꯡ ꯏꯟꯅ ꯃꯦꯝꯇꯣꯟ ꯍꯣꯏꯒꯤ ꯃꯥꯡꯒꯣꯜꯗꯨꯗ ꯅꯨꯄꯤꯁꯤꯡ ꯑꯗꯨ ꯌꯧꯔꯛꯇꯨꯅ ꯉꯥꯏꯔꯤ꯫ ꯃꯦꯝꯇꯣꯟꯅ, "ꯑꯅꯤꯇꯥ, ꯃꯣꯏꯒꯤ ꯑꯣꯖꯥ ꯍꯥꯏꯗꯨꯕꯨ ꯌꯨꯝꯗꯤ ꯇꯥꯛꯂꯝꯂꯕ꯭ꯔꯥꯃꯤ?" "ꯍꯥꯏꯔꯝꯃꯤ ꯏꯆꯦ, ꯁꯤꯗꯅꯤꯅ ꯆꯨꯝꯅ ꯇꯥꯛꯂꯝꯃꯤ꯫ ꯂꯥꯛꯆꯔꯅꯤꯗ, ꯉꯥꯏꯍꯥꯛ ꯉꯥꯏꯔꯁꯦ꯫ ꯍꯣꯏꯗ, ꯑꯐ ꯅꯨꯡꯉꯥꯏ ꯍꯥꯏꯁꯤꯗꯤ ꯈꯔꯁꯨ ꯉꯥꯏꯊꯣꯛꯁꯤ꯫" ꯃꯌꯥꯝꯗꯨ ꯅꯣꯛꯂꯤ ꯂꯦꯝꯕꯤꯒꯤ ꯋꯥꯍꯩꯗꯨꯗ꯫ ꯇꯤꯅꯥꯗꯨ ꯔꯤꯇꯥꯅ ꯀꯧꯔꯛꯄꯗꯨꯗ, "ꯀꯗꯔ ꯇꯧꯔꯒ ꯆꯦꯟꯈꯤꯕ ꯌꯥꯔꯣꯏꯀꯣ, ꯁꯤ ꯀꯣꯛꯅꯕ ꯁꯨꯔꯝꯒꯗꯕꯅꯤ, ꯑꯩ ꯐꯠ ꯂꯥꯛꯇꯣꯏꯅꯤ꯫" ꯑꯗꯨ ꯍꯥꯏꯔꯝꯂꯒ ꯏꯃꯨꯡꯗ ꯐꯠ ꯆꯪꯈ꯭ꯔꯦ꯫ ꯃꯈꯨꯠ ꯃꯆꯥ ꯉꯧꯔꯣꯛ ꯉꯧꯕ ꯑꯅꯤꯗꯨ ꯏꯉꯥꯡ ꯉꯥꯡꯁꯤꯜꯂꯤ꯫ ꯈꯨꯗꯣꯜꯁꯤꯡ ꯑꯗꯨ ꯄꯤꯛꯇꯛ ꯇꯧꯕ ꯃꯈꯨꯠ ꯃꯆꯥꯗꯨꯅ ꯆꯨꯁꯤꯜꯂꯤꯕ ꯑꯗꯨ ꯀꯣꯛꯅꯕ ꯃꯆꯦ ꯀꯤꯕꯒꯤ ꯈꯔ ꯀꯜꯂꯞ ꯅꯣꯏꯈ꯭ꯔꯦ꯫ ꯏꯉꯥꯡ ꯉꯥꯡꯁꯤꯜꯂꯤ꯫ ꯁꯥꯁꯨ ꯁꯥꯒꯠꯂꯤ ꯃꯈꯨꯠ ꯑꯗꯨ꯫ ꯊꯣꯏꯕꯤꯁꯨ ꯇꯟꯖꯥ ꯐꯪꯂꯤꯀꯥꯟꯗ ꯃꯈꯨꯠ ꯑꯅꯤꯗꯨ ꯏꯁꯤꯡ ꯌꯥꯎꯔꯤꯕ ꯕꯥꯜꯇꯤꯟꯗꯨꯗ ꯑꯃꯨꯛꯇꯪ ꯆꯨꯞ ꯂꯨꯞꯄꯤ꯫ ꯑꯃꯨꯛꯇꯪ ꯂꯨꯞꯂꯝꯂꯒ ꯐꯨꯛ ꯍꯧꯒꯠꯈ꯭ꯔꯦ꯫ ꯑꯆꯣꯠꯄ ꯃꯈꯨꯠꯇꯨ ꯐꯅꯦꯛꯇꯨꯗ ꯇꯩꯊꯣꯛ ꯇꯩꯊꯣꯛꯅ ꯃꯥꯡꯒꯣꯜꯗ ꯃꯆꯦ ꯂꯩꯕ꯭ꯔꯥ ꯍꯥꯏꯗꯨꯅ ꯆꯦꯞꯊꯗꯨꯅ ꯌꯦꯡꯂꯤ꯫ ꯃꯆꯦ ꯂꯩꯕ ꯎꯗꯕꯗꯨꯗ ꯅꯥꯀꯟꯒꯤ ꯃꯅꯥ ꯂꯩ ꯄꯔꯦꯡ ꯑꯗꯨꯗꯒꯤ ꯂꯤꯠꯊꯣꯔꯛꯇꯨꯅ ꯆꯦꯟꯈꯤꯅꯕ ꯍꯣꯠꯅꯩ꯫ ꯈꯔꯒ ꯄꯤꯛꯄꯅꯦ, ꯁꯠ ꯍꯦꯛꯇ ꯂꯤꯠꯊꯣꯔꯛꯂꯤ꯫ ꯈꯪꯆꯣꯡ ꯆꯣꯡꯊꯣꯔꯛꯄꯒ ꯒꯥꯔꯤ ꯃꯆꯥꯗꯨꯅ ꯈꯥꯝꯒꯦ ꯍꯥꯏꯅ ꯁꯥꯏꯠ ꯇꯧꯁꯤꯜꯂꯛꯄꯒ ꯃꯄꯥ ꯆꯥꯅꯈ꯭ꯔꯦ꯫ ꯈꯥꯝꯂꯝꯗꯥꯏꯒꯤ ꯇꯞꯊꯔꯛꯄ ꯇꯥꯟꯖꯥ ꯑꯣꯏꯕꯅ ꯕ꯭ꯔꯦꯛ ꯈꯪꯐꯥ ꯐꯥꯏ꯫ ꯅꯨꯄꯤ ꯃꯆꯥꯗꯨꯅ ꯆꯣꯡꯊꯣꯔꯛꯄꯗꯨꯗ ꯊꯣꯏꯕꯤ ꯄꯥꯈꯠꯂꯞ ꯇꯧꯅ, "ꯁꯣꯏꯕꯅꯦ, ꯂꯥꯎꯒꯅꯨꯀꯣ, ꯏꯆꯦ ꯇꯥꯅꯤꯕ꯫ ꯅꯪ ꯒꯥꯔꯤꯁꯦ ꯀꯩꯝ ꯁꯣꯛꯇꯦ, ꯀꯩꯝ ꯇꯧꯗꯦꯕ꯫" ꯋꯥꯍꯩ ꯑꯃ ꯐꯥꯎꯕ ꯍꯥꯏꯕ ꯅꯪꯍꯧꯕ ꯅꯠꯇꯦ꯫ ꯃꯥꯅ ꯊꯣꯛꯄ ꯑꯃ ꯃꯥꯒꯤ ꯑꯣꯏꯕ ꯋꯥꯍꯩ ꯈꯔꯅꯤ ꯑꯗꯨꯛ ꯊꯨꯅ ꯍꯥꯏꯔꯝꯂꯤꯕ꯫ ꯊꯨꯈ꯭ꯔꯦ꯫ ꯅꯨꯡꯁꯤꯠꯀꯤ ꯃꯥꯡ ꯊꯥꯅ ꯆꯦꯟꯈ꯭ꯔꯦ ꯅꯨꯄꯤ ꯃꯆꯥꯗꯨ꯫ ꯇꯞꯅ ꯎꯞꯂꯤꯕ ꯕ꯭ꯂꯦꯛ ꯀꯂꯔꯒꯤ ꯍꯦꯜꯃꯦꯠ ꯑꯗꯨ ꯂꯧꯊꯣꯔꯛꯂꯤ꯫ ꯃꯥꯡꯗ ꯄꯥꯈꯠꯅ ꯂꯝꯖꯦꯜ ꯌꯥꯜꯂꯞ ꯆꯦꯜꯂꯤꯕꯤꯗꯨꯗ ꯌꯦꯡꯂꯨꯗꯨꯅ ꯇꯞꯅ ꯅꯣꯛꯐꯦꯠ ꯇꯧꯔꯛꯂꯤ꯫ ꯃꯉꯥꯎ ꯊꯤꯕ ꯃꯇꯧꯅ ꯃꯒꯨꯟ ꯑꯃ ꯍꯥꯞꯄꯅꯤ꯫ ꯇꯩꯁꯤꯟ ꯌꯦꯛꯁꯤꯟ ꯌꯥꯎꯗ ꯆꯝꯅ ꯐꯖꯕ ꯃꯥꯏꯊꯣꯡ ꯑꯗꯨꯕꯨ ꯂꯝꯕꯥ ꯇꯧꯕꯤꯅꯕ ꯀꯅꯥꯁꯨ ꯂꯩꯔꯣꯏ꯫ ꯃꯤꯀꯨꯞ ꯑꯃꯈꯛ ꯎꯍꯧꯕ ꯑꯣꯏꯔꯕꯁꯨ ꯑꯗꯨꯛꯀꯤ ꯃꯇꯤꯛ ꯃꯒꯨꯟ ꯋꯥꯡꯈ꯭ꯔꯦ꯫ ꯎꯞꯂꯤꯕ ꯍꯦꯜꯃꯦꯠ ꯑꯗꯨ ꯂꯧꯊꯣꯔꯛꯇꯨꯅ ꯃꯥꯡꯗ ꯀꯟꯅ ꯆꯦꯜꯂꯤꯕꯤ ꯅꯨꯄꯤ ꯃꯆꯥ ꯑꯗꯨꯗ ꯌꯦꯡꯗꯨꯅ ꯅꯣꯛꯐꯦꯠ ꯇꯧꯔꯤ꯫ ꯑꯅꯤꯇꯥꯅ, "ꯊꯣꯡꯒꯥꯜꯗ ꯒꯥꯔꯤ ꯑꯃ ꯈꯥꯝꯈꯤꯕ ꯃꯈꯣꯜ ꯇꯥꯈꯤꯅꯦ, ꯑꯣꯖꯥ ꯑꯣꯏꯔꯤꯖꯥꯠꯂꯥ?" ꯃꯦꯝꯇꯣꯟꯅ, "ꯊꯣꯛꯂꯒ ꯌꯦꯡꯂꯨꯕꯅ ꯐꯔꯗ꯭ꯔꯣ?" ꯂꯦꯝꯕꯤꯅ ꯑꯃꯨꯛ, "ꯑꯩ ꯌꯦꯡꯉꯨꯔꯒꯦ ꯏꯆꯦ꯫" ꯂꯦꯝꯕꯤ ꯍꯧꯒꯠꯀꯦ ꯇꯧꯕꯒ ꯕ꯭ꯂꯦꯛ ꯁꯨꯠ ꯇꯧꯗꯨꯅ ꯋꯥꯡ ꯆꯥꯎꯕ ꯃꯁꯥ ꯄꯥꯔꯞ ꯇꯧꯕ ꯅꯨꯄꯥ ꯅꯍꯥ ꯑꯃ ꯆꯪꯂꯛꯂꯤꯕ ꯑꯗꯨ ꯎꯔꯦ꯫ ꯂꯦꯝꯕꯤꯅ, "ꯑꯁꯤꯗ ꯅꯨꯄꯥ ꯑꯃ ꯆꯪꯂꯛꯂꯤ, ꯃꯇꯨ ꯏꯅꯥꯟ ꯅꯥꯟꯅ, ꯑꯁꯤ ꯑꯣꯏꯔꯝꯗꯧ ꯃꯥꯜꯂꯤ ꯏꯆꯦ꯫" ꯑꯅꯤꯇꯥꯅ, "ꯃꯥꯅꯤ, ꯃꯥꯅꯤ, ꯑꯁꯤꯅꯤ ꯉꯔꯥꯡ ꯂꯩꯍꯧꯕ ꯑꯣꯖꯥꯗꯣ꯫" ꯅꯨꯄꯤꯁꯤꯡꯗꯨ ꯄꯨꯟꯅ ꯍꯧꯒꯠꯂꯤ꯫ ꯅꯨꯄꯥꯗꯨꯕꯨ ꯍꯔꯥꯎ ꯍꯔꯥꯎ ꯇꯔꯥꯝꯅ ꯀꯧꯁꯤꯜꯂꯤ꯫ ꯃꯦꯝꯇꯣꯟꯅ, "ꯑꯣꯖꯥ, ꯆꯪꯕꯤꯔꯛꯑꯣ꯫" ꯅꯣꯛꯃꯤ ꯅꯣꯛꯃꯤ ꯆꯪꯂꯛꯂꯤ꯫ ꯃꯌꯥꯝ ꯂꯩꯔꯤꯕꯗꯨꯗ ꯑꯃꯨꯛꯇꯪ ꯌꯦꯡꯂꯛꯂꯤ꯫ ꯀꯣꯏꯅ ꯃꯤꯠꯌꯦꯡꯗꯨꯅ ꯇꯞꯅ ꯐꯝꯊꯩ ꯁ꯭ꯇꯨꯜꯗꯨꯗ꯫ "ꯏꯅꯦ ꯍꯣꯏ, ꯃꯤ ꯁꯨꯕꯤꯔꯕꯣ?" "ꯍꯣꯏ, ꯁꯨꯖꯔꯦ ꯑꯣꯖꯥ꯫" ꯅꯨꯄꯥꯗ ꯅꯨꯄꯥꯅꯤ꯫ ꯅꯨꯄꯥ ꯑꯃꯒꯤ ꯃꯥꯏꯊꯣꯡ ꯑꯃꯗꯤ ꯃꯥꯒꯤ ꯃꯇꯧ ꯑꯗꯨ ꯌꯦꯡꯕꯗ ꯅꯨꯡꯁꯤꯍꯟꯕ, ꯌꯦꯡꯅꯤꯡꯕ ꯄꯣꯛꯍꯟꯕ ꯑꯃ ꯏꯆꯦꯟ ꯆꯦꯜꯂꯤ꯫ ꯉꯥꯡꯊꯣꯔꯛꯄꯗ ꯅꯣꯛꯐꯦꯠ ꯇꯧꯔꯛꯄ ꯈꯨꯗꯤꯡ ꯃꯒꯨꯟ ꯀꯌꯥ ꯑꯃ ꯂꯣꯏꯅꯔꯤ꯫ ꯑꯅꯤꯇꯥ ꯂꯦꯝꯕꯤꯗ ꯆꯤꯔꯣꯜ ꯇꯧꯔꯤ꯫ "ꯑꯣꯖꯥꯁꯦ ꯅꯨꯡꯁꯤꯕꯅ ꯃꯁꯛꯁꯦ ꯌꯥꯝ ꯁꯥꯊꯤꯅ ꯂꯦꯝꯗ꯭ꯔꯣ?" ꯂꯦꯝꯕꯤꯁꯨ ꯅꯣꯛꯂꯗꯨꯅ, "ꯍꯣꯏꯅꯦ, ꯑꯩ ꯉꯁꯥꯏꯗꯩ ꯃꯤꯠꯄꯨ ꯀꯨꯞꯇ꯭ꯔꯤꯅꯦ꯫" ꯑꯅꯤꯇꯥꯁꯨ ꯅꯣꯛꯂꯗꯨꯅ, "ꯅꯌꯥ ꯅꯨꯄꯥ ꯑꯣꯏꯅ ꯐꯥꯎꯕꯅ ꯐꯔꯣꯏꯗ꯭ꯔꯣ? ꯂꯦꯝꯕꯤ ꯅꯪꯕꯣ, ꯑꯩꯅꯕꯨ ꯏꯆꯥꯅꯨꯄꯤ ꯂꯩꯇꯕꯩ ꯆꯥꯛꯏꯗꯣ꯫" ꯂꯦꯝꯕꯤꯗꯨ ꯅꯣꯛꯂꯛꯂꯤ ꯑꯅꯤꯇꯥꯒꯤ ꯋꯥꯍꯩꯗꯨꯗ꯫ ꯃꯦꯝꯇꯣꯟꯁꯨ ꯍꯥꯏꯔꯞ ꯇꯥꯍꯧꯔꯦ꯫ ꯃꯥꯁꯨ ꯑꯅꯤꯗꯨꯗ ꯌꯦꯡꯗꯨꯅ ꯅꯣꯛꯐꯦꯠ ꯇꯧꯔꯛꯂꯤ꯫